ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡ ꯏꯃꯥ ꯇꯔꯦꯠꯀꯤ ꯁꯥꯟꯅꯕꯨꯡ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯏꯃꯥ ꯇꯔꯦꯠꯀꯤ ꯁꯥꯟꯅꯕꯨꯡ꯫ ꯈꯨꯜ ꯑꯗꯨꯒꯤ ꯂꯝꯄꯥꯛ ꯃꯆꯥꯗꯨ ꯂꯧꯕꯨꯛ ꯑꯃꯒꯤ ꯃꯇꯥꯏꯗ ꯂꯩꯕꯅꯤ꯫ ꯂꯝꯄꯥꯛ ꯑꯗꯨꯒꯤ ꯑꯀꯣꯏꯕꯗ ꯁꯟꯅꯩꯕꯤ ꯋꯥ ꯃꯔꯥꯡ ꯀꯥꯏꯅ ꯍꯧꯏ꯫ ꯂꯝꯄꯥꯛꯅꯤ ꯍꯥꯏꯖꯕꯒꯤ ꯋꯥꯅꯤ, ꯑꯉꯥꯡ ꯀꯅꯥꯁꯨ ꯁꯥꯟꯅꯗꯦ꯫ ꯃꯔꯝ ꯑꯁꯤꯅ ꯂꯝꯄꯥꯛ ꯑꯗꯨ ꯅꯥꯄꯤ ꯌꯥꯝꯅ ꯁꯣꯡꯖꯤꯜꯂꯤ꯫ ꯃꯔꯛ ꯃꯔꯛꯇ ꯂꯩꯀꯥꯏ ꯑꯗꯨꯒꯤ ꯁꯟ ꯍꯦꯛ ꯄꯨꯟꯁꯤꯟꯕꯅ ꯅꯥꯄꯤꯁꯤꯡꯅ ꯌꯥꯝꯅ ꯁꯣꯡꯖꯤꯟꯕꯗꯤ ꯑꯣꯏꯗ꯭ꯔꯤ꯫ ꯑꯗꯨꯒ ꯑꯃꯔꯣꯝꯗ ꯂꯧꯕꯨꯛ ꯂꯝꯍꯥꯡ ꯃꯔꯨꯝ ꯃꯌꯥ ꯑꯣꯏꯅ ꯇꯧꯕꯅꯤꯅ ꯂꯩꯀꯥꯏꯒꯤ ꯅꯨꯄꯥꯁꯤꯡꯅ ꯖ꯭ꯋꯥꯔ ꯅꯨꯡꯇꯤꯒꯤ ꯁꯥꯟꯅꯕ ꯃꯐꯝꯁꯨ ꯑꯣꯏꯔꯦ꯫ ꯑꯗꯨꯕꯨ ꯅꯨꯄꯤ ꯑꯉꯥꯡꯁꯤꯡꯗꯤ ꯃꯐꯝ ꯑꯗꯨꯗ ꯍꯦꯂꯣꯏꯁꯤꯡꯒꯤ ꯁꯥꯟꯅꯐꯝꯅꯤ ꯍꯥꯏꯗꯨꯅ ꯌꯥꯝꯅ ꯀꯤꯅꯕ ꯃꯐꯝꯅꯤ꯫ ꯈꯨꯜ ꯑꯗꯨ ꯑꯃꯥꯏꯕ ꯁꯥꯕ ꯑꯃꯗꯤ ꯑꯃꯥꯏꯕꯗꯤ ꯅꯠꯇꯕ ꯋꯥꯗꯅ ꯁꯦꯟ ꯇꯥꯟꯕ ꯄꯥꯝꯕ ꯃꯤꯅ ꯃꯔꯥꯡ ꯀꯥꯏꯅ ꯂꯩ꯫ ꯃꯌꯥꯝꯁꯤꯡ ꯑꯗꯨꯒꯤ ꯃꯅꯨꯡꯗ ꯑꯃꯨꯁꯅꯥꯁꯨ ꯑꯃꯅꯤ꯫ ꯅꯣꯡꯃ ꯑꯃꯨꯁꯅꯥꯒꯤ ꯌꯨꯝꯊꯪꯅꯕ ꯂꯩꯀꯥꯏꯗ ꯑꯉꯥꯡ ꯑꯃ ꯄꯪꯀꯞꯇ ꯀꯞꯄꯤ ꯍꯥꯏꯗꯨꯅ ꯃꯥꯕꯨ ꯀꯧꯕ ꯂꯥꯛꯈꯤ꯫ "ꯑꯃꯨꯁꯅꯥ! ꯑꯃꯨꯁꯅꯥ! ꯑꯃꯨꯁꯅꯥ ꯂꯩꯇꯕ꯭ꯔꯣ?" "ꯑꯦ, ꯀꯅꯥꯅꯣꯅꯦ? ꯑꯣꯖꯥ ꯃꯥꯏꯕ ꯑꯗꯨ ꯑꯗꯥ ꯑꯝꯇ ꯍꯥꯞꯇꯦ, ꯗꯥꯏꯔꯦꯛ ꯍꯦꯛꯇ ꯀꯅꯥꯅꯣ? ꯑꯃꯨꯁꯅꯥꯕꯨ ꯂꯩꯇꯕ꯭ꯔꯣ? ꯀꯔꯤꯅꯣꯅꯦ ꯑꯩꯒꯤ ꯈꯣꯟꯖꯦꯜꯁꯤꯕꯨ ꯑꯃꯨꯁꯅꯥ ꯃꯥꯟꯗ꯭ꯔꯕ ꯖꯥꯠꯂꯅꯦ? ꯏꯕꯨꯡꯉꯣ, ꯃꯁꯥꯗ ꯑꯃꯨꯛꯇ ꯍꯪꯉꯨꯍꯩ꯫ ꯑꯣ, ꯀꯅꯥꯅꯣ ꯋꯥ ꯉꯥꯡꯉꯤꯁꯤꯕꯣ? ꯃꯄꯥꯟꯗ ꯑꯃꯨꯛꯇ ꯊꯣꯛꯄꯤꯔꯛꯑꯣ, ꯑꯃꯨꯁꯅꯥꯗ ꯑꯅꯥꯕ ꯑꯃ ꯌꯦꯡꯍꯟꯒꯦꯅ ꯂꯥꯛꯆꯕꯅꯤ." "ꯍꯥ? ꯀꯔꯤ ꯑꯅꯥꯕ? ꯑꯦ ꯏꯕꯨꯡꯉꯣ, ꯊꯣꯔꯛꯑꯒꯦꯍꯦ." ꯑꯁꯨꯝꯅ ꯑꯃꯨꯁꯅꯥꯅ ꯄꯔꯞ ꯊꯣꯔꯛꯄꯗ ꯑꯃꯨꯁꯅꯥꯒꯤ ꯃꯥꯃ ꯑꯗꯨ ꯑꯣꯏꯔꯝꯈꯤ꯫ "ꯑꯦ ꯃꯥꯃ, ꯀꯔꯤꯅꯣ ꯅꯨꯡꯗꯥꯡꯁꯤꯗ ꯂꯥꯛꯄꯤꯔꯤꯁꯤꯕꯣ? ꯀꯥꯈꯠꯄꯤꯔꯛꯑꯣ." "ꯌꯥꯔꯦ, ꯑꯩꯅ ꯂꯥꯛꯏꯁꯦ ꯏꯁꯨ ꯅꯨꯄꯥꯗꯨ ꯂꯥꯏ ꯎꯕ꯭ꯔꯥ ꯍꯥꯏꯕꯗꯨꯔ ꯈꯪꯗꯦ, ꯄꯪꯀꯞꯇ ꯀꯞꯄꯒ ꯂꯩꯔꯦ, ꯑꯃꯨꯛꯇ ꯌꯦꯡꯍꯟꯒꯦ ꯍꯥꯏꯗꯅ ꯅꯪ ꯀꯧꯕ ꯂꯥꯛꯏꯁꯤꯅꯤ." "ꯑꯣꯖꯥ ꯗꯦꯕ ꯍꯥꯟꯅ ꯌꯦꯡꯍꯟꯁꯤꯔꯥ ꯍꯥꯏꯗꯅ ꯆꯠꯂꯨꯔꯕꯅꯤ, ꯑꯗꯨꯕꯨ ꯃꯥꯗꯤ ꯃꯤꯒꯤ ꯂꯥꯏ ꯈꯣꯏꯔꯝꯕ ꯑꯃ ꯆꯠꯈꯤ ꯍꯥꯏꯗꯅ ꯂꯩꯔꯝꯗ꯭ꯔꯦ꯫ ꯑꯗꯨꯅ ꯀꯌꯥꯁꯨ ꯍꯩꯇꯕ, ꯁꯦꯟꯗꯤ ꯆꯣꯞꯄ ꯅꯉꯣꯟꯗ ꯑꯣꯏꯅ ꯌꯦꯡꯕ ꯇꯥꯔꯦꯗꯅ ꯁꯦ." "ꯑꯁ, ꯃꯥꯃꯒꯤ ꯋꯥꯁꯤꯗꯤ ꯆꯥꯛꯄꯨ ꯈꯪꯂꯥꯝ ꯂꯥꯝꯃꯤꯗ." "ꯂꯥꯎ, ꯀꯔꯤꯅꯣ ꯅꯪꯅ ꯊꯣꯛꯄ ꯑꯉꯥꯡꯗꯣ ꯀꯞꯄ ꯑꯃꯨꯛꯇ ꯐꯍꯜꯂꯨ꯫ ꯂꯥꯎ, ꯑꯩꯒ ꯄꯨꯟꯅ ꯆꯠꯈ꯭ꯔꯁꯤ." ꯑꯁꯨꯝꯅ ꯑꯃꯨꯁꯅꯥꯒ ꯃꯥꯒꯤ ꯃꯥꯃ ꯑꯗꯨꯒ ꯄꯨꯟꯅ ꯂꯥꯛꯂꯩ꯫ ꯃꯗꯨꯗ ꯑꯃꯨꯁꯅꯥꯒꯤ ꯃꯥꯃ ꯑꯗꯨꯅ ꯋꯥꯔꯤ ꯁꯥꯔꯛꯏ꯫ "ꯅꯪꯕꯨ ꯃꯥꯏꯕꯅꯤꯅ ꯁꯨꯝ ꯂꯩꯔꯤꯁꯤꯕꯨ ꯅꯠꯇꯦ, ꯑꯍꯩꯕ ꯃꯥꯏꯕ ꯑꯃꯗ ꯇꯝꯕ ꯌꯥꯗ꯭ꯔꯣ? ꯂꯩꯀꯥꯏ ꯑꯁꯤꯒꯤ ꯍꯩꯔꯕ ꯃꯥꯏꯕꯁꯤꯡꯁꯦ ꯅꯈꯣꯏꯅ ꯆꯦꯟꯊꯍꯜꯂꯦꯅꯦ." "ꯑꯁ ꯃꯥꯃ, ꯑꯩ ꯍꯩꯇꯦ ꯈꯪꯉꯗꯤ ꯀꯔꯤꯒꯤ ꯑꯩ ꯀꯧꯕ ꯂꯥꯛꯏꯅꯣ? ꯑꯔꯨꯕ ꯊꯕꯛ ꯑꯣꯏꯔꯕꯗꯤ ꯂꯥꯛꯑꯣꯏꯗꯕ, ꯈꯪꯂꯕ꯭ꯔꯥ? ꯊꯕꯛꯇꯣ ꯃꯆꯥ ꯑꯣꯏꯕ, ꯑꯗꯨꯅ ꯅꯪ ꯀꯧꯕ ꯂꯥꯛꯏꯕ, ꯁꯦꯟ ꯄꯤꯗ꯭ꯔꯁꯨ ꯌꯥꯅꯤ ꯍꯥꯏꯕꯗꯣ ꯈꯪꯕꯗꯒꯤ ꯚꯥꯞ ꯇꯥꯔꯕ꯭ꯔꯥ?" "ꯍꯣꯏ ꯌꯥꯔꯦ ꯃꯥꯃ, ꯑꯩꯅꯦ ꯁꯦꯟꯁꯨ ꯂꯧꯖꯔꯣꯏ, ꯑꯉꯥꯡꯗꯨꯁꯨꯅꯦ ꯐꯖꯅ ꯌꯦꯡꯒꯦ." "ꯃꯥꯃꯅ ꯉꯥꯡꯕꯗꯣ ꯈꯔ ꯂꯦꯞꯄꯣ, ꯑꯩ ꯅꯥꯀꯣꯡꯁꯤ ꯏ ꯇꯥꯔꯦꯕ." "ꯍꯩꯃꯥ, ꯑꯗꯨ ꯑꯣꯏꯔꯒꯅ ꯃꯟꯇ꯭ꯔ ꯑꯃ ꯁꯣꯜꯂꯒ ꯏꯗꯨ ꯈꯛꯍꯜꯂꯨꯗꯅ, ꯑꯩꯉꯣꯟꯗ ꯑꯃꯨꯛ ꯍꯥꯏꯔꯤꯗꯨꯕꯨ ꯀꯩꯒꯤꯅꯣ?" "ꯑꯁ, ꯃꯅꯤꯡ ꯃꯃꯥꯡ ꯊꯠꯂꯒ ꯉꯥꯡꯕ ꯑꯣꯏꯅ ꯍꯦꯛ ꯇꯧꯔꯗꯅ ꯈꯣꯏꯗꯧ ꯑꯗꯨꯝ ꯁꯥꯎꯒꯠꯂꯛꯏꯗ." "ꯀꯔꯤꯅꯣ ꯃꯨꯔꯨꯝ ꯁꯣꯜꯂꯤꯕꯗꯨꯕꯣ?" "ꯀꯩꯁꯨ ꯅꯠꯇꯦꯗ ꯃꯥꯃ." ꯑꯁꯨꯝꯅ ꯑꯃꯨꯁꯅꯥꯒ ꯃꯥꯒꯤ ꯃꯥꯃ ꯑꯗꯨꯒꯅ ꯄꯨꯟꯅ ꯂꯥꯛꯄꯅ ꯍꯧꯖꯤꯛ ꯑꯃꯨꯁꯅꯥꯒꯤ ꯃꯥꯃ ꯑꯗꯨꯒꯤ ꯌꯨꯝ ꯌꯧꯔꯦ꯫ ꯃꯗꯨꯗ ꯑꯃꯨꯁꯅꯥꯅ ꯀꯞꯂꯤꯕ ꯑꯉꯥꯡ ꯑꯗꯨꯒꯤ ꯃꯀꯣꯛꯇ ꯂꯩꯋꯥ ꯑꯃ ꯁꯣꯜꯂꯒ ꯁꯨ ꯍꯥꯏꯅ 3 ꯀꯥꯝꯃꯤ꯫ ꯃꯇꯝ ꯑꯗꯨꯗ ꯑꯉꯥꯡ ꯑꯗꯨ ꯈꯪꯄ꯭ꯔꯦꯛ ꯈꯪꯉꯤ꯫ ꯃꯁꯤꯗꯒꯤ ꯀꯞꯄ ꯑꯗꯨ ꯂꯦꯞꯈ꯭ꯔꯦ꯫ ꯃꯁꯤꯗꯒꯤ ꯑꯃꯨꯁꯅꯥꯅ ꯌꯥꯔꯦꯅꯦ ꯀꯩꯁꯨ ꯇꯧꯔꯔꯣꯏ ꯍꯥꯏꯕꯗꯒꯤ ꯑꯉꯥꯡ ꯑꯗꯨ ꯃꯃꯥꯅ ꯄꯝꯂꯒ ꯄꯨꯁꯤꯟꯈ꯭ꯔꯦ꯫ ꯃꯁꯤꯗꯒꯤ ꯑꯃꯨꯁꯅꯥꯅ ꯃꯥꯒꯤ ꯃꯥꯃꯗ ꯑꯣꯟꯁꯤꯜꯂꯛꯑꯒ, "ꯃꯥꯃ, ꯀꯩꯁꯨ ꯇꯧꯔꯔꯣꯏ, ꯑꯗꯨꯗꯤ ꯑꯩ ꯑꯃꯨꯛ ꯍꯟꯈ꯭ꯔꯒꯦ." "ꯍꯣꯏ, ꯑꯩꯗꯤ ꯅꯪꯁꯤ ꯍꯩꯔꯝꯃꯣꯏꯗ꯭ꯔꯥꯅ ꯈꯜꯂꯨꯕꯅꯤ, ꯍꯩꯔꯝꯃꯤꯅꯦ꯫ ꯁꯦ, ꯗꯈꯤꯅꯥ ꯇꯧꯗꯕꯁꯦ ꯐꯠꯇꯦ ꯍꯥꯏꯅꯩ, ꯑꯗꯨꯅ ꯂꯨꯄꯥ 2ꯁꯦ ꯄꯥꯏꯈꯣ꯫ ꯆꯠꯂꯣ, ꯑꯩꯈꯣꯏꯒꯤ ꯉꯁꯤ ꯉꯥ ꯊꯣꯡꯉꯤ, ꯑꯗꯨꯅ ꯃꯤꯇꯣꯞꯅ ꯀꯨꯏꯅ ꯂꯩꯕꯁꯦ ꯁꯥꯎꯕꯤꯡ ꯂꯥꯎꯏ, ꯍꯜꯂꯣ."
ꯑꯁꯨꯝꯅ ꯑꯃꯨꯁꯅꯥꯒꯤ ꯃꯥꯃ ꯑꯗꯨꯅ ꯍꯥꯏꯔꯛꯄ ꯑꯗꯨꯗ ꯑꯃꯨꯁꯅꯥꯁꯨ ꯍꯣꯏ ꯍꯥꯏꯗꯨꯅ ꯆꯠꯅꯅꯕ ꯇꯧꯏ꯫ ꯑꯗꯨꯕꯨ ꯑꯃꯨꯁꯅꯥꯒꯤ ꯃꯅꯦꯅ ꯈꯥꯝꯗꯨꯅ ꯆꯥꯛ ꯆꯥꯈꯤ꯫ ꯑꯃꯨꯁꯅꯥꯒꯤ ꯃꯥꯃꯅ ꯁꯥꯎꯔꯤꯕ ꯑꯁꯤ ꯑꯇꯩꯒꯤ ꯅꯠꯇꯦ, ꯑꯃꯨꯁꯅꯥꯁꯤ ꯃꯥꯒꯤ ꯃꯃꯥ ꯃꯄꯥꯅ ꯌꯥꯝꯅ ꯋꯥꯅ ꯃꯍꯩ ꯇꯝꯍꯟꯈꯤ ꯑꯗꯨꯒ ꯃꯍꯥꯛꯅ ꯀ꯭ꯂꯥꯁ 12 ꯊꯥꯔꯝꯗꯥꯏꯗ ꯅꯨꯄꯤ ꯆꯦꯟꯁꯤꯜꯂꯛꯄꯗꯒꯤ ꯃꯩ ꯍꯧꯅ ꯁꯥꯎꯅꯈꯤꯕꯅꯤ꯫ ꯋꯥꯐꯝ ꯑꯁꯤ ꯑꯃꯨꯁꯅꯥꯁꯨ ꯈꯪꯏ, ꯑꯗꯨꯅ ꯃꯥꯒꯤ ꯃꯥꯃ ꯑꯗꯨ ꯎꯗꯅꯕ ꯂꯣꯠꯄꯗ ꯃꯥꯒꯤ ꯊꯕꯛ ꯑꯃ ꯑꯣꯏꯔꯤꯕꯅꯤ꯫ ꯃꯥꯃ ꯑꯗꯨꯅꯁꯨ ꯑꯃꯨꯁꯅꯥꯕꯨ ꯍꯦꯛ ꯎꯕꯒ ꯉꯥꯡꯒꯗꯕꯒꯤ ꯊꯧꯔꯥꯡ ꯇꯧꯗꯨꯅ ꯂꯩꯔꯤꯕꯅꯤ꯫ ꯍꯧꯖꯤꯛ ꯑꯃꯨꯁꯅꯥꯗꯨ ꯆꯥꯛ ꯆꯥ ꯇꯣꯛꯂꯒ ꯃꯌꯨꯝꯂꯣꯝꯗ ꯂꯥꯛꯂꯤ꯫ ꯃꯍꯥꯛꯅ ꯂꯥꯛꯄꯗ ꯅꯨꯃꯤꯗꯥꯡꯒꯤ ꯄꯨꯡ 10 ꯍꯦꯜꯂꯛꯂꯤ꯫ ꯃꯍꯥꯛꯅ ꯆꯠꯀꯗꯧꯔꯤꯕ ꯑꯁꯤꯁꯨ ꯂꯧꯕꯨꯛ ꯃꯇꯥꯏꯗ ꯂꯩꯕ ꯂꯝꯄꯥꯛ ꯑꯗꯨ ꯂꯥꯜꯂꯒ ꯆꯠꯀꯗꯧꯔꯤꯕꯅꯤ꯫ ꯑꯃꯨꯁꯅꯥ ꯃꯍꯥꯛꯅ ꯑꯁꯨꯝ ꯂꯥꯛꯄꯗ ꯂꯝꯄꯥꯛ ꯑꯗꯨ ꯉꯁꯤꯗꯤ ꯃꯤ ꯑꯃꯠꯇ ꯂꯩꯔꯝꯗꯦ꯫ ꯃꯍꯧꯁꯥꯗꯤ ꯅꯨꯄꯥ ꯃꯌꯥꯝ ꯑꯃ ꯁꯂꯨꯞ ꯖ꯭ꯋꯥꯔ ꯍꯦꯛ ꯍꯦꯛ ꯁꯥꯟꯅꯕꯅꯤ, ꯑꯗꯨꯕꯨ ꯉꯁꯤꯗꯤ ꯃꯈꯣꯏ ꯖ꯭ꯋꯥꯔ ꯁꯥꯟꯅꯃꯤꯟꯅꯕ ꯅꯨꯄꯥ ꯑꯃꯒꯤ ꯂꯨꯍꯣꯡꯕ ꯊꯣꯛꯄꯗꯒꯤ ꯉꯁꯤꯗꯤ ꯀꯅꯥ ꯑꯃꯠꯇ ꯂꯩꯔꯝꯗꯕꯅꯤ꯫ ꯑꯃꯨꯁꯅꯥꯗꯨ ꯃꯌꯨꯝ ꯌꯧꯅꯅꯕ ꯒꯝꯒꯝ ꯑꯁꯨꯝ ꯂꯥꯛꯏ꯫ ꯇꯥꯟꯖꯥ ꯑꯗꯨꯗ ꯂꯝꯄꯥꯛ ꯑꯗꯨꯒꯤ ꯃꯅꯥꯛꯇ ꯍꯧꯔꯤꯕ ꯁꯅꯩꯕꯤ ꯋꯥꯔꯛ ꯑꯗꯨꯗ ꯃꯈꯣꯏ ꯅꯨꯄꯤ ꯃꯌꯥꯝ ꯑꯃ ꯀꯣꯏꯆꯦꯟ ꯆꯦꯟꯗꯨꯅ ꯁꯥꯟꯅꯕ ꯎꯈꯤ꯫ ꯃꯗꯨ ꯎꯕꯗ ꯑꯃꯨꯁꯅꯥꯗꯨ ꯈꯪꯄ꯭ꯔꯦꯛ ꯈꯪꯗꯨꯅ ꯃꯌꯨꯝ ꯌꯧꯅꯕ ꯈꯨꯗꯨꯞ ꯊꯥꯗꯨꯅ ꯆꯦꯜꯂꯛꯈꯤ꯫ ꯃꯍꯥꯛꯅ ꯃꯌꯨꯝ ꯌꯧꯔꯒ ꯃꯥꯒꯤ ꯅꯨꯄꯤꯗ ꯀꯟꯅ ꯀꯟꯅ ꯀꯧꯈꯤ꯫ ꯃꯗꯨꯗ ꯑꯃꯨꯁꯅꯥꯒꯤ ꯅꯨꯄꯤꯅ, "ꯍꯣ ꯀꯔꯤꯅꯣ, ꯊꯣꯡꯂꯦꯟꯒꯤ ꯂꯥꯟ ꯂꯥꯛꯄꯁꯤ ꯃꯉꯥꯏꯔꯦ, ꯑꯝꯇꯗꯤ ꯉꯥꯏꯈꯣ ꯍꯥꯡꯒꯦ ꯀꯩꯗꯧꯔꯒꯦ?" "ꯍꯥꯏ, ꯅꯪꯒꯤ ꯊꯣꯡꯂꯦꯟꯒꯤ ꯂꯥꯟꯗꯒꯤ ꯍꯦꯟꯕ ꯍꯦꯂꯣꯏꯒꯤ ꯂꯥꯟꯅꯤ, ꯊꯣꯡꯁꯦ ꯄꯔꯞ ꯄꯔꯞ ꯍꯥꯡꯉꯨꯅꯦ ꯅꯪꯕꯣ!" ꯑꯁꯨꯝꯅ ꯀꯣꯏꯂꯥꯎ ꯂꯥꯎꯔꯤꯉꯩ ꯑꯃꯨꯁꯅꯥꯒꯤ ꯅꯨꯄꯤ ꯑꯗꯨꯅ ꯊꯣꯡ ꯑꯗꯨ ꯍꯥꯡꯗꯣꯔꯛꯈꯤ꯫ ꯃꯁꯤꯗꯒꯤ ꯑꯃꯨꯁꯅꯥꯗꯨ ꯏꯃꯨꯡꯗ ꯐꯟ ꯆꯣꯡꯁꯤꯜꯂꯒ ꯊꯣꯡ ꯑꯗꯨ ꯒꯝ ꯂꯥꯎꯅ ꯂꯣꯟꯁꯤꯜꯂꯤ꯫ ꯃꯗꯨꯗ ꯑꯃꯨꯁꯅꯥꯒꯤ ꯅꯨꯄꯤ ꯁꯈꯤꯅ, "ꯀꯩꯗꯧꯔꯒꯦ ꯃꯤ ꯃꯈꯣꯏ ꯑꯣꯖꯥꯕꯣ? ꯅꯠꯇꯦ ꯑꯅꯥꯕ ꯌꯦꯡꯕꯗ ꯅꯥꯇꯩ ꯆꯥꯔꯨꯗꯕꯒꯤ ꯃꯤꯅ ꯇꯥꯟꯅꯔꯛꯏꯕ꯭ꯔꯣ?" "ꯍꯥꯏ, ꯀꯩꯅꯣ ꯅꯪꯅ ꯍꯥꯏꯔꯤꯕꯗꯣ? ꯍꯥ, ꯅꯥꯇꯩ ꯆꯥꯗꯕ ꯋꯥꯗꯣ ꯉꯥꯡꯒꯅꯨ꯫ ꯑꯩꯁꯦ ꯂꯝꯄꯥꯛ ꯃꯆꯥꯒꯤ ꯍꯦꯂꯣꯏꯗꯣ ꯑꯣꯛꯅꯒꯗꯕ ꯁꯝꯅꯥꯗ ꯂꯤꯠꯄꯅꯤ ꯍꯩ꯫ ꯑꯁꯨꯛ ꯋꯥꯅ ꯆꯦꯜꯂꯛꯏꯕ ꯑꯩꯕꯨ ꯁꯦꯔꯥꯟ ꯇꯨꯔꯥꯟ ꯑꯣꯏꯅ ꯎꯔꯗꯅ ꯅꯪ..." "ꯍꯣ, ꯑꯩꯗꯤ ꯀꯅꯥꯅ ꯈꯪꯅꯤꯒꯦ? ꯑꯗꯣ ꯉꯥꯏꯈꯣꯅꯦ, ꯃꯥꯏꯕꯅꯦꯁꯨ ꯍꯥꯏꯔꯒ ꯍꯦꯂꯣꯏ ꯎꯕꯗ ꯆꯦꯜꯂꯤ ꯍꯥꯏꯁꯤꯕꯨ ꯅꯠꯇꯦ ꯀꯔꯝꯕ ꯃꯈꯜꯒꯤ ꯃꯥꯏꯕꯅꯣ? ꯃꯥꯏꯔꯦꯟꯒꯤ ꯃꯥꯏꯕꯔꯣ ꯑꯣꯖꯥꯁꯤꯕꯣ?" "ꯍꯩ, ꯅꯣꯏ ꯅꯄꯥꯒꯤ ꯃꯥꯏꯕꯅꯤ, ꯈꯪꯂꯕ꯭ꯔꯥ? ꯀꯩ ꯀꯥꯟꯗꯕꯗ!" ꯑꯁꯨꯝꯅ ꯀꯟꯅ ꯂꯥꯎꯔꯝꯂꯒ ꯇꯨꯝꯕ ꯆꯪꯈꯤ꯫ ꯑꯃꯨꯁꯅꯥꯒꯤ ꯅꯨꯄꯤ ꯁꯈꯤꯁꯨ ꯃꯇꯨꯡ ꯏꯟꯅꯗꯨꯅ ꯇꯨꯝꯕ ꯆꯪꯈꯤ꯫ ꯑꯁꯨꯝꯅ ꯃꯇꯝ ꯑꯗꯨ ꯍꯧꯈ꯭ꯔꯦ꯫ ꯃꯊꯪꯒꯤ ꯅꯣꯡꯉꯥꯜꯂꯦ꯫ ꯑꯃꯨꯁꯅꯥꯗꯨ ꯊꯦꯡꯅ ꯍꯧꯒꯠꯂꯒ ꯃꯥꯒꯤ ꯂꯥꯏꯒꯤ ꯊꯧꯔꯝ ꯇꯧꯔꯤꯕꯅꯤ ꯍꯥꯏꯗꯨꯅ ꯃꯇꯝ ꯊꯦꯡꯂ ꯐꯥꯎꯕ ꯂꯥꯏ ꯈꯣꯏꯔꯝꯂꯤ꯫ ꯃꯁꯤꯗꯒꯤ ꯑꯃꯨꯛ ꯊꯣꯡꯒꯥꯜꯗ ꯊꯣꯛꯂꯒ ꯑꯃꯒ ꯑꯃꯨꯛ ꯄꯨꯟ ꯇꯧꯔꯤ꯫ ꯑꯁꯨꯝꯅ ꯇꯧꯅ ꯃꯇꯝ ꯑꯗꯨ ꯍꯧꯈꯤꯕꯅ ꯅꯨꯃꯤꯗꯥꯡ ꯋꯥꯏꯔꯝꯒꯤ ꯃꯇꯝꯗ ꯑꯃꯨꯁꯅꯥꯒꯤ ꯃꯅꯥꯛꯇ ꯅꯨꯄꯥ ꯑꯃ ꯍꯣꯕꯦ ꯂꯥꯛꯏ, ꯑꯗꯨꯒ ꯁꯨꯃꯥꯡꯗ ꯂꯩꯔꯤꯕ ꯑꯃꯨꯁꯅꯥꯒꯤ ꯃꯅꯥꯛꯇ ꯄꯔꯞ ꯄꯔꯞ ꯆꯪꯁꯤꯜꯂꯛꯑꯒ, "ꯑꯣꯖꯥ ꯃꯥꯏꯕ, ꯑꯩꯈꯣꯏ ꯄꯥꯎꯗ ꯑꯃꯨꯛꯇ ꯆꯠꯂꯨꯁꯤ꯫ ꯑꯉꯥꯡ ꯃꯃꯥꯗꯨ ꯆꯣꯏꯔꯣꯟ ꯄꯥꯔꯣꯟ ꯄꯪꯂꯣꯟꯗ ꯂꯣꯜꯂꯒ ꯂꯩꯍꯧꯔꯦ, ꯑꯣꯖꯥꯅ ꯍꯥꯏꯐꯦꯠꯇ ꯌꯦꯡꯕꯤꯌꯨ." "ꯍꯥꯏ, ꯀꯌꯥꯝ ꯀꯨꯏꯔꯒꯦꯅꯦ? ꯀꯩꯗꯧꯉꯩ ꯇꯧꯔꯛꯄꯅꯣ?" "ꯑꯣꯖꯥ, ꯉꯁꯥꯏ ꯅꯨꯡꯗꯥꯡ ꯋꯥꯏꯔꯝꯗꯨ ꯂꯝꯄꯥꯛ ꯃꯆꯥꯗ ꯁꯟ ꯂꯧꯁꯤꯟꯕ ꯆꯠꯂꯨꯕꯗꯒꯤ ꯇꯧꯔꯛꯄꯅꯤ." "ꯑꯣ, ꯑꯩ ꯚꯥꯞ ꯇꯥꯔꯦ. ꯃꯗꯣ ꯂꯝꯄꯥꯛ ꯃꯆꯥꯒꯤ ꯍꯦꯂꯣꯏꯗ ꯑꯣꯛꯅꯕ ꯁꯣꯏꯗꯅ ꯑꯣꯏꯔꯝꯒꯅꯤ. ꯐꯔꯦ, ꯑꯩ ꯄꯣꯠ ꯆꯩ ꯈꯔ ꯂꯧꯊꯣꯛꯎꯒꯦꯀꯣ." ꯑꯁꯨꯝꯅ ꯑꯃꯨꯁꯅꯥꯅ ꯏꯃꯨꯡꯗꯒꯤ ꯄꯣꯠ ꯆꯩ ꯈꯔ ꯂꯧꯊꯣꯛꯂꯒ ꯃꯥꯕꯨ ꯀꯧꯕ ꯂꯥꯛꯂꯤꯕ ꯅꯨꯄꯥ ꯑꯗꯨꯒ ꯄꯨꯟꯅ ꯂꯥꯛꯈꯤ꯫ ꯑꯁꯨꯝꯅ ꯂꯥꯛꯄꯅ ꯃꯈꯣꯏ ꯉꯥꯎꯅ ꯐꯩꯅ ꯅꯥꯔꯤꯕ ꯅꯨꯄꯤ ꯑꯗꯨꯒꯤ ꯃꯅꯥꯛ ꯌꯧꯔꯛꯂꯤ꯫ ꯃꯗꯨꯗ ꯑꯃꯨꯁꯅꯥꯒꯤ ꯃꯥꯒꯤ ꯃꯥꯃ ꯑꯗꯨꯁꯨ ꯂꯩꯔꯝꯃꯤ꯫ ꯑꯃꯨꯁꯅꯥꯗꯨ ꯃꯥꯒꯤ ꯃꯥꯃ ꯑꯗꯨ ꯎꯕꯗ ꯏꯍꯩ ꯍꯩꯅꯔꯝꯗꯦ꯫ ꯑꯃꯨꯁꯅꯥꯅ ꯂꯥꯛꯄ ꯑꯗꯨꯗ ꯃꯌꯥꯝꯅ, "ꯀꯔꯤꯅꯣ ꯇꯧꯔꯤꯁꯤꯕꯣ? ꯑꯣꯖꯥ ꯗꯦꯕꯨꯗꯨ ꯀꯧꯔꯨꯆꯣꯅ ꯍꯥꯏꯔꯒ ꯑꯃꯨꯁꯅꯥ ꯄꯨꯔꯒ ꯂꯥꯛꯏꯁꯤꯕꯣ?" ꯑꯁꯨꯝꯅ ꯃꯌꯥꯝꯗꯨ ꯃꯨꯔꯨꯝ ꯁꯣꯟꯅꯩ꯫ ꯑꯃꯨꯁꯅꯥꯁꯨ ꯇꯥꯔꯤꯕꯅꯤ, ꯑꯗꯨꯕు ꯑꯅꯥꯕ ꯑꯗꯨꯒꯤ ꯃꯈꯨꯠ ꯄꯥꯏꯗꯨꯅ ꯑꯅꯥꯕ ꯑꯗꯨꯒꯤ ꯃꯤꯍꯨꯟ ꯌꯦꯡꯂꯤ꯫ ꯃꯁꯤꯗꯒꯤ ꯃꯍꯥꯛꯅ ꯑꯅꯥꯕ ꯑꯁꯤ ꯍꯦꯂꯣꯏ ꯑꯣꯛꯅꯔꯦ, ꯑꯗꯨꯅ ꯂꯥꯏ ꯑꯃ ꯈꯣꯏꯔꯝꯒꯦ, ꯇꯥꯏꯔꯦꯟ ꯃꯅꯥ ꯑꯃꯒ ꯏꯁꯤꯡ ꯑꯁꯦꯡꯕ ꯈꯔꯒ ꯄꯤꯌꯨ ꯍꯥꯏꯈꯤ꯫ ꯃꯗꯨꯗ ꯏꯃꯨꯡꯒꯤ ꯃꯤꯁꯤꯡꯅ ꯌꯥꯝꯅ ꯇꯟꯅ ꯁꯤꯟ ꯂꯥꯡꯗꯨꯅ ꯄꯤꯈꯤ꯫ ꯃꯁꯤꯗꯒꯤ ꯑꯃꯨꯁꯅꯥꯁꯨ ꯄꯨꯛꯅꯤꯡ ꯆꯪꯅ ꯂꯥꯏ ꯈꯣꯏꯔꯝꯂꯛꯏ, ꯑꯗꯨꯒ ꯃꯥꯅ ꯄꯥꯏꯔꯤꯕ ꯇꯥꯏꯔꯦꯟ ꯃꯅꯥ ꯑꯗꯨꯅ ꯏꯁꯤꯡ ꯑꯗꯨꯗ ꯂꯨꯞꯂꯒ ꯑꯅꯥꯕ ꯅꯨꯄꯤ ꯑꯗꯨꯗ ꯐꯠ ꯐꯠ ꯀꯜꯂꯤ꯫ ꯃꯗꯨꯗ ꯅꯨꯄꯤ ꯑꯗꯨꯅ ꯀꯟꯅ ꯅꯣꯛꯂꯒ, "ꯃꯥꯏꯕꯅꯦꯅ ꯍꯩꯁꯨ ꯍꯩꯇꯕ ꯃꯥꯏꯕ ꯅꯪꯅ ꯑꯩꯉꯣꯟꯗ ꯇꯧꯖ ꯁꯥꯔꯤꯗꯨꯕꯨ ꯀꯔꯤꯅꯣ? ꯅꯋꯥ ꯂꯧꯗꯦ" ꯍꯥꯏꯅ ꯀꯟꯅ ꯅꯣꯛꯂꯛꯏ꯫ ꯇꯧꯔꯤꯕ ꯃꯇꯧ ꯑꯗꯨꯗ ꯑꯃꯨꯁꯅꯥꯗꯨ ꯌꯥꯝꯅ ꯏꯀꯥꯏꯈꯤ꯫
ꯃꯅꯥꯛ ꯑꯗꯨꯋꯥꯏꯗ ꯂꯩꯔꯤꯕ ꯃꯤꯁꯤꯡ ꯑꯗꯨꯅꯁꯨ ꯅꯣꯛꯁꯤꯜꯂꯛꯈꯤ ꯑꯗꯨꯕꯨ ꯑꯃꯨꯁꯅꯥꯅ ꯃꯥꯅ ꯍꯩꯖꯕ ꯂꯩꯋꯥ ꯀꯌꯥ ꯁꯣꯟꯗꯨꯅ ꯅꯨꯄꯤ ꯑꯗꯨꯕꯨ ꯂꯥꯛꯁꯤꯟꯅꯕ ꯍꯣꯠꯅꯔꯤ ꯑꯗꯨꯕꯨ ꯎꯄꯥꯏ ꯂꯩꯈꯤꯗꯦ ꯃꯁꯤꯗꯒꯤ ꯃꯌꯥꯝ ꯃꯔꯛꯇꯒꯤ ꯑꯃꯅ ꯑꯃꯨꯁꯅꯥꯕꯨ ꯀꯧꯔꯨꯕ ꯅꯨꯄꯥ ꯑꯗꯨꯗ ꯀꯔꯤꯒꯤ ꯑꯃꯨꯁꯅꯥꯕꯨ ꯄꯨꯔꯛꯂꯤꯕꯅꯣ ꯈꯨꯜ ꯑꯁꯤꯒꯤ ꯑꯃꯥꯏꯕ ꯐꯥꯎꯕ ꯗꯦꯕ ꯑꯣꯏꯅ ꯄꯨꯔꯛꯎ ꯌꯥꯗ꯭ꯔꯥ ꯍꯥꯏꯅ ꯉꯥꯡꯂꯝꯃꯤ ꯃꯗꯨꯗ ꯑꯃꯨꯁꯅꯥ ꯀꯧꯔꯨꯕ ꯅꯨꯄꯥ ꯑꯗꯨꯅ ꯑꯣꯖꯥ ꯗꯦꯕꯗꯤ ꯃꯤꯒꯤ ꯂꯥꯏ ꯈꯣꯏꯔꯨꯝꯕ ꯑꯃ ꯆꯠꯈꯤꯕꯗꯒꯤ ꯍꯜꯂꯛꯍꯧꯗ꯭ꯔꯤ ꯍꯣꯔꯦꯟ ꯉꯥꯏꯍꯥꯛ ꯂꯩꯔꯒ ꯊꯥꯔꯛꯀꯦ ꯍꯥꯏꯍꯧꯏ ꯍꯥꯏꯅ ꯈꯨꯝꯂꯛꯈꯤ ꯃꯁꯤꯗꯒꯤ ꯃꯌꯥꯝꯅ ꯑꯃꯨꯁꯅꯥꯗ ꯑꯃꯨꯁꯅꯥ ꯌꯥꯔꯦ ꯁꯤꯗ ꯃꯌꯥꯝ ꯐꯝꯃꯤꯁꯤꯗ ꯐꯝꯁꯤ ꯂꯥꯎ ꯑꯅꯥꯕꯗꯨꯗꯅꯦ ꯑꯋꯥꯕ ꯄꯤꯔꯅꯨ ꯍꯣꯔꯦꯟ ꯑꯣꯖꯥ ꯗꯦꯕ ꯂꯥꯛꯂꯒ ꯌꯦꯡꯍꯜꯂꯁꯤ ꯑꯁꯨꯝꯅ ꯍꯥꯏꯔꯛꯄꯗ ꯑꯃꯨꯁꯅꯥꯒꯤ ꯃꯥꯃ ꯑꯗꯨꯅ ꯑꯃꯨꯁꯅꯥꯗ ꯅꯍꯩꯗꯤ ꯍꯩꯇꯅ ꯀꯔꯤꯒꯤ ꯑꯃꯥꯏꯕ ꯑꯣꯏꯅꯤꯡꯂꯤꯕꯅꯣ ꯆꯠꯈ꯭ꯔꯣ ꯆꯠꯂꯨ ꯍꯥꯏꯗꯨꯅ ꯑꯃꯨꯁꯅꯥꯕꯨ ꯇꯥꯜꯂꯛꯈꯤ ꯑꯃꯨꯁꯅꯥꯗꯨ ꯌꯥꯝꯅ ꯏꯀꯥꯏꯈꯤ ꯑꯁꯨꯝꯅ इकाई थोरकपदा अमायब देबगा युमगी थोंजिन पानदा थेंगनरी मदुदा देबना ए नंगदी सिदा कदरमलिबा हायना हंगी मदुदा मुसनाना अनाबा हंगबा लाअंबनी चटलगे हायरगा चटखी मदुदा देबना सेंदी पामी नाखैदी हाइते कई कारणबा हायदुना ngang इमुंगदा संखी अमुसनादु इकाई अदुम थोरकले युमदुदा लैहौबसिंग अदुदी माइबा देबना इमुंगदा चंगलखिबा अदुदा हराव नुंगाइनरी सोमदा मुसनादु इकाई असुम लापना लंपाक ngasa अदु यरोकले महागा लापदा मी मयाम अमसु ज्वार सानदुना लेरमी मदुदा महाकसु संगसिनदुना येंगदुना लेथोई मतमदे असुम हौजिनखिबना नुमिदांगी पुंग 10 तारकले सोमदा अमुसनागी मामादुना माबु कोइथी थीरी असुमना असुम थीरकपदा कोनाथंगदा अमुसनागा ज्वार सानफम अदुदा थेंगनखी मसिदगी अमुसनागी मामा अदुना अमुसनाबु पुदुना युमलोमदा लाक्ले मतम अदुदा अमुसनागी मामा अदुना तपना हाइरई नुपा मचा नंगबु तसेंगना ngसाइगिदु करिमता हैतबरने मामा मदुगी वादु तुअसिदा हाय असेंबदु हायुने नंगना माइबगे सिनफमसी तसेंगना पामलगदी चाइरेल खोंगदा अइगी ताव अमा लई मंगोंदा तंबा यागनिको अदो सिंगदी हायु ngसाइगिदु नंग तसेंगना हैतबरा नंगना लाइ सोलिनेना तौरिदु मदुबु चुम्ब्रो मामा अइने तौरिदुदी अचुम्बा ngakतनी चुम्बदुना नत्रो अतै सु अदुम फरिदो अतै फरखिसिंगदुदी कैमता खनदी फतबा सिंगदु खल्लगा हाइनै मी हाइसे जाजानिको चुमी नंगना हाइबा अदो नंगी लेवा मंत्रा सिदी कनादगी तमिबा हा अखोई पाबगी ममानबा नोरेंदगी तमहोबनी अमा अनि खक्तनीदा अइना बोइदै सलौरगा चिंफा पुरगा मी लायेंबनी ओ अतैदी पंहाइदा हाइजिनबनेबा हा होई मामा अदुनादी ओइबा यारोय अदुना अइना हाइबा इताव माइबा अदुदा तम्मो मादी यामना फबनी मासु डॉक्टर तंबा थादोकलगा माइबा तमख्रिबनीने असुमना अमुसनागा मागी मामा अदुगा वारी सना लापना अमुसनागी युम यौरी मदुदा अमुसनागी मामा अदुना हारिबा माइबा तंबा चटपगी वाफम अदु महाक्सु याखी असुमना निमित खरनी लेरगा अमुसनादु माइबा तमनबगीदमक चारेल खोंगदा मागी मामगा पुन्ना लाखी असुमना लापना मखोय अनि अमुसनागी मामना हाइबा मागी ममानबादुगी मयुम यौरी मसिदगी मखोयना माइबा अदुगा उनदुना हराव वारी सानरी माइबा अदुना अमुसनागी मामा अदु उबदा यामना हरावकी असुमना वारी सानरकपदा माइबा अदुना इताव महालने लेवा तमनिंगे हाइसिबो होय माने इताव मासे खितंगदी हाइबनी यामनगादी हाइबदी नति अदुना मपुंग फाना हाइजनबा इतावगे नाक्ता पुरकलिबा सिंगी होय इताव हाइहल्लगा लोरेदना असुमना हाइरगा अमुसनागी मामा अदुगी ममानबा छबितोना अमुसनादा वनसिलगा इबुंगो नंगना हेलुई चंगबा मिसिंगदा सोनबा लैवादु अमुक्ता सोलु नंग ओजा तागेको असुमना हाइबदगी अमुसनाना लेवा अदु सोलई मदुदा अमाइबा छबितोना हेरा अदुदी एंटीबायोटिक निने मदुना कमाइना हेलुई तांगदोरिबनु मदुगे लेवा अदुदी हेलुईदा खन्नबा हौबु ओइना थोक्लनी असुमना हाइरकपदा अमुसनागी मामा अदुना कनाना खंबनो दैताव
ꯏꯇꯥꯎꯅ ꯈꯔ ꯐꯖꯅ ꯇꯥꯛꯄꯤꯔꯣ꯫ ꯍꯣꯏꯗ ꯏꯇꯥꯎ, ꯑꯩꯅ ꯊꯣꯛꯄ ꯇꯧꯔꯒꯦ꯫ ꯑꯁꯨꯝꯅ ꯃꯈꯣꯏ ꯋꯥꯔꯤ ꯁꯥꯟꯅꯗꯨꯅ ꯅꯨꯃꯤꯠ ꯑꯗꯨꯃ ꯍꯧꯈ꯭ꯔꯦ꯫ ꯑꯃꯨꯁꯅꯥꯒꯤ ꯃꯥꯃꯗꯤ ꯑꯃꯨꯁꯅꯥꯕꯨ ꯊꯅꯝꯂꯒ ꯃꯌꯨꯝꯗ ꯍꯟꯈ꯭ꯔꯦ꯫ ꯃꯁꯤꯒꯤ ꯃꯇꯨꯡ ꯅꯨꯃꯤꯠ ꯀꯌꯥꯅꯤ ꯂꯦꯞꯇꯅ ꯑꯃꯥꯏꯕ ꯁꯥꯕꯤꯇꯣꯟꯅ ꯑꯃꯨꯁꯅꯥꯕꯨ ꯇꯥꯛꯄꯤ ꯇꯝꯕꯤꯕꯗꯒꯤ ꯍꯧꯖꯤꯛꯇꯤ ꯑꯃꯨꯁꯅꯥꯁꯨ ꯐꯖꯅ ꯍꯩꯔꯤ꯫ ꯃꯁꯤꯒꯤ ꯃꯇꯨꯡ ꯅꯣꯡꯃ ꯑꯃꯥꯏꯕ ꯁꯥꯕꯤꯇꯣꯟꯅ ꯑꯃꯨꯁꯅꯥꯗ ꯍꯥꯏꯔꯛꯏ, "ꯏꯕꯨꯡꯉꯣ, ꯅꯪꯕꯨ ꯍꯧꯖꯤꯛ ꯀꯔꯤ ꯑꯍꯦꯟꯕ ꯂꯩꯋꯥ ꯍꯥꯏꯅꯤꯡꯂꯤꯕꯒꯤꯅꯦ?" "ꯑꯣꯖꯥ, ꯃꯌꯥꯝꯅ ꯕꯨꯠ ꯁꯥꯟꯅꯕ, ꯍꯦꯂꯣꯏ ꯁꯥꯟꯅꯕ ꯍꯥꯏꯕꯁꯤꯕꯨ ꯀꯔꯤꯅꯣ? ꯃꯁꯤꯕꯨ ꯇꯁꯦꯡꯅ ꯌꯥꯕꯖꯥꯠꯂꯣ?" "ꯏꯕꯨꯡꯉꯣ, ꯃꯗꯨꯒꯤ ꯋꯥꯍꯪꯗꯨ ꯑꯩꯉꯣꯟꯗ ꯃꯥꯏꯕ ꯇꯝꯕ ꯂꯥꯛꯄ ꯃꯤꯁꯤꯡꯅ ꯍꯦꯛ ꯍꯪꯕ ꯋꯥꯍꯪꯅꯤ꯫ ꯆꯨꯝꯃꯤ, ꯂꯥꯏ ꯁꯥꯟꯅꯕ, ꯍꯦꯂꯣꯏ ꯁꯥꯟꯅꯕ ꯍꯥꯏꯕꯁꯦ ꯇꯁꯦꯡꯅ ꯂꯩ꯫ ꯑꯗꯨꯕꯨ ꯃꯒꯨꯟ ꯌꯥꯎꯗꯕ ꯃꯤꯅ ꯁꯥꯟꯅꯔꯕꯗꯤ ꯂꯣꯏꯁꯤꯟꯕ ꯉꯝꯗꯅ ꯁꯤꯔꯤꯕꯅꯤ꯫ ꯑꯗꯨ ꯑꯣꯖꯥ, ꯑꯩꯁꯨ ꯂꯩꯋꯥꯗꯣ ꯍꯩꯕꯗꯤ ꯌꯥꯔꯣꯏꯗ꯭ꯔꯣ? ꯑꯩ ꯂꯩꯋꯥꯗꯣ ꯍꯩꯅꯤꯡꯉꯤ." "ꯌꯥꯏ, ꯀꯩꯁꯨ ꯀꯥꯏꯗꯦ, ꯇꯝꯃꯒ ꯂꯣꯏꯔꯦꯗꯅ." ꯑꯁꯨꯝꯅ ꯍꯥꯏꯅꯗꯨꯅ ꯑꯃꯨꯁꯅꯥꯁꯨ ꯂꯥꯏ ꯁꯥꯟꯅꯕ, ꯍꯦꯂꯣꯏ ꯁꯥꯟꯅꯕꯒꯤ ꯂꯩꯋꯥ ꯇꯝꯈꯤ꯫ ꯑꯁꯨꯝꯅ ꯆꯍꯤ ꯈꯔ ꯍꯧꯈ꯭ꯔꯦ꯫ ꯍꯧꯖꯤꯛꯇꯤ ꯑꯃꯨꯁꯅꯥꯁꯨ ꯃꯥꯏꯕ ꯇꯝꯕ ꯂꯣꯏꯔꯗꯨꯅ ꯃꯌꯨꯝꯗ ꯂꯩꯔꯦ꯫ ꯑꯗꯨꯕꯨ ꯑꯃꯨꯁꯅꯥꯒꯤ ꯂꯩꯀꯥꯏꯒꯤ ꯃꯤꯁꯤꯡꯅ ꯑꯃꯨꯁꯅꯥꯁꯤ ꯃꯥꯏꯕꯒꯤ ꯃꯍꯩ ꯅꯤꯡꯊꯤꯅ ꯍꯩꯔꯦ ꯍꯥꯏꯕꯁꯤ ꯀꯅꯥ ꯑꯃꯠꯇꯅ ꯈꯪꯗ꯭ꯔꯤ꯫ ꯅꯣꯡꯃ ꯅꯨꯃꯤꯗꯥꯡ ꯑꯃ ꯑꯃꯨꯁꯅꯥꯅ ꯃꯈꯣꯏ ꯈꯨꯜꯒꯤ ꯍꯦꯂꯣꯏ ꯁꯥꯟꯅꯐꯝ ꯑꯣꯏꯔꯤꯕ ꯂꯝꯄꯥꯛ ꯃꯆꯥ ꯑꯗꯨꯗ ꯂꯥꯛꯈꯤ꯫ ꯃꯍꯥꯛꯅ ꯂꯥꯛꯄꯗ ꯃꯤꯑꯣꯏ ꯀꯌꯥ ꯃꯍꯧꯁꯥꯒꯨꯝ ꯖ꯭ꯋꯥꯔ ꯁꯥꯟꯅꯗꯨꯅ ꯂꯩꯔꯝꯃꯤ꯫ ꯑꯃꯨꯁꯅꯥꯁꯨ ꯆꯪꯁꯤꯟꯗꯨꯅ ꯌꯦꯡꯂꯤ꯫ ꯑꯁꯨꯝꯅ ꯃꯇꯝ ꯑꯁꯨꯝ ꯍꯧꯖꯤꯟꯈꯤꯕꯅ ꯅꯨꯃꯤꯗꯥꯡꯒꯤ ꯄꯨꯡ 12 ꯍꯦꯟꯖꯜꯂꯛꯂꯤ꯫ ꯑꯃꯨꯁꯅꯥꯅ ꯂꯥꯛꯂꯤꯕ ꯑꯁꯤ ꯊꯕꯛ ꯑꯃꯒꯤ ꯂꯥꯛꯂꯤꯕꯅꯤ꯫ ꯊꯕꯛ ꯑꯁꯤꯁꯨ ꯄꯨꯡ 12 ꯐꯥꯎꯕꯒꯤ ꯃꯅꯨꯡꯗ ꯇꯧꯍꯧꯒꯗꯕ ꯊꯕꯛꯅꯤ꯫ ꯑꯗꯨꯕꯨ ꯂꯝꯄꯥꯛ ꯑꯗꯨꯒꯤ ꯃꯇꯥꯏꯗ ꯃꯤꯁꯤꯡꯅ ꯉꯔꯪ ꯂꯥꯡꯗꯨꯅ ꯂꯩꯔꯕꯅꯤꯅ ꯃꯍꯥꯛꯅ ꯊꯕꯛ ꯑꯗꯨ ꯇꯧꯕ ꯌꯥꯔꯣꯏꯗꯧꯔꯤꯕꯅꯤ꯫ ꯃꯁꯤꯗꯒꯤ ꯑꯃꯨꯁꯅꯥꯅ ꯊꯧꯔꯥꯡ ꯑꯃ ꯇꯧꯔꯛꯈꯤ꯫ ꯃꯇꯝ ꯑꯗꯨꯗ ꯁꯥꯅꯩꯕꯤ ꯋꯥꯔꯛ ꯑꯗꯨꯗ ꯁꯣꯔꯣꯠ ꯄ꯭ꯔꯦꯛ ꯅꯩꯈꯥꯏꯔꯒ ꯀꯅꯥꯒꯨꯝꯕ ꯑꯃ ꯆꯦꯟꯕꯒꯤ ꯃꯈꯣꯜ ꯇꯥꯔꯛꯂꯤ꯫ ꯂꯩꯔꯤꯕ ꯃꯌꯥꯝ ꯑꯗꯨ ꯀꯣꯏꯌꯦꯡ ꯌꯦꯡꯅꯩ꯫ ꯑꯗꯨꯕꯨ ꯃꯈꯣꯏ ꯃꯈꯥ ꯇꯥꯅ ꯑꯗꯨꯃꯛ ꯖ꯭ꯋꯥꯔ ꯁꯥꯟꯅꯈꯤ꯫ ꯃꯁꯤꯗꯒꯤ ꯑꯃꯨꯛ ꯈꯪꯍꯧꯗꯅ ꯁꯥꯅꯩꯕꯤ ꯋꯥꯔꯛꯂꯣꯝꯗꯒꯤ ꯏꯁꯤꯡ ꯃꯔꯤꯛ ꯆꯥꯏꯔꯛꯈꯤ꯫ ꯃꯗꯨꯗ ꯅꯨꯄꯥ ꯑꯃꯅ, "ꯂꯥꯏ ꯊꯣꯛꯑꯦꯍꯦ, ꯁꯤꯗꯤ ꯂꯩꯆꯤꯜ ꯆꯥꯏꯔꯛꯑꯦ, ꯑꯩꯗꯤ ꯆꯦꯜꯂꯦꯍꯦ" ꯍꯥꯏꯔꯒ ꯆꯦꯟꯈꯤ꯫ ꯃꯗꯨꯗ ꯂꯩꯔꯤꯕ ꯑꯇꯩꯁꯤꯡ ꯑꯗꯨꯁꯨ ꯀꯤꯅꯔꯛꯇꯨꯅ ꯀꯟꯅ ꯃꯌꯨꯝ ꯌꯧꯅꯅꯕ ꯆꯦꯟꯅꯈꯤ꯫ ꯃꯇꯝ ꯑꯗꯨꯗ ꯑꯃꯨꯁꯅꯥꯁꯨ ꯃꯌꯨꯝꯂꯣꯝꯗ ꯆꯦꯜꯂꯤ꯫ ꯑꯗꯨꯕꯨ ꯃꯥꯗꯤ ꯃꯤꯔꯛ ꯅꯥꯔꯛ ꯌꯦꯡꯂꯒ ꯖꯒꯥ ꯑꯃꯗ ꯂꯩꯁꯤꯜꯍꯧꯔꯦ꯫ ꯃꯁꯤꯗꯒꯤ ꯉꯥꯏꯍꯥꯛ ꯂꯩꯔꯒ ꯃꯍꯥꯛ ꯂꯝꯄꯥꯛ ꯃꯆꯥ ꯑꯗꯣꯝꯗ ꯂꯥꯛꯂꯦ꯫ ꯃꯇꯝꯁꯤ ꯄꯨꯡ 12 ꯇꯥꯔꯕꯅꯤ꯫ ꯃꯁꯤꯗꯒꯤ ꯑꯃꯨꯁꯅꯥꯅ ꯂꯩꯋꯥ ꯑꯃ ꯁꯣꯟꯕꯗꯒꯤ ꯃꯐꯝ ꯑꯗꯨꯗ ꯇꯧꯔꯝꯕ ꯁꯣꯔꯣꯠ ꯆꯦꯟꯕ, ꯏꯁꯤꯡ ꯃꯔꯤꯛ ꯆꯥꯏꯕ ꯀꯌꯥ ꯇꯧꯔꯝꯕ ꯑꯗꯨ ꯇꯧꯈꯤꯗ꯭ꯔꯦ꯫ ꯃꯁꯤꯗꯒꯤ ꯃꯍꯥꯛꯅ ꯂꯝꯄꯥꯛꯀꯤ ꯃꯇꯥꯏꯗ ꯍꯧꯔꯤꯕ ꯁꯥꯅꯩꯕꯤ ꯋꯥꯔꯛ ꯑꯗꯨꯗ ꯄ꯭ꯔꯞ ꯆꯪꯁꯤꯜꯂꯤ꯫ ꯑꯗꯨꯒ ꯇꯞꯅ ꯐꯝꯊꯩ꯫ ꯑꯗꯨꯒ ꯈꯨꯕꯥꯛ ꯄꯣꯔꯣꯛ ꯈꯨꯗꯨꯅ ꯂꯩꯋꯥ ꯈꯔ ꯁꯣꯜꯂꯤ꯫ ꯑꯁꯨꯝꯅ ꯂꯩꯋꯥ ꯈꯔ ꯁꯣꯟꯕꯗ ꯂꯝꯄꯥꯛ ꯑꯗꯨꯗ ꯁꯥꯟꯅꯕ ꯍꯦꯂꯣꯏ 7 ꯑꯗꯨ ꯃꯊꯪ ꯁꯥꯐꯣꯡꯂꯛꯈꯤ꯫ ꯑꯃꯗꯤ ꯃꯈꯣꯏꯒꯤ ꯃꯈꯨꯠꯁꯤꯡ ꯑꯗꯨ ꯄꯥꯏꯅꯗꯨꯅ ꯄꯔꯦꯡ ꯑꯁꯨꯝ ꯊꯣꯔꯛꯂꯒ ꯑꯃꯨꯁꯅꯥꯗ ꯀꯔꯤ ꯄꯥꯝꯃꯤ, ꯀꯔꯤꯒꯤ ꯑꯩꯈꯣꯏꯕꯨ ꯀꯧꯔꯤꯕꯅꯣ ꯍꯥꯏꯅ ꯍꯪꯂꯛꯈꯤ꯫ ꯃꯗꯨꯗ ꯑꯃꯨꯁꯅꯥꯅ ꯈꯨꯜ ꯑꯁꯤꯒꯤ ꯂꯝꯄꯥꯛꯇ ꯀꯔꯝꯕ ꯃꯇꯝꯗꯒꯤ ꯂꯩꯔꯛꯄꯅꯣ ꯍꯥꯏꯅ ꯍꯪꯉꯤ꯫ ꯃꯗꯨꯗ ꯍꯦꯂꯣꯏꯁꯤꯡ ꯑꯗꯨꯅ ꯉꯜꯂꯤꯉꯩ ꯃꯇꯝꯗ ꯈꯨꯜ ꯑꯁꯤꯗ ꯂꯩꯔꯝꯕ ꯃꯥꯏꯕ ꯑꯃꯅ ꯁꯥꯟꯅꯔꯝꯕꯗꯒꯤ ꯂꯩꯔꯛꯂꯕꯅꯤ ꯍꯥꯏꯅ ꯈꯨꯝꯂꯛꯈꯤ꯫ ꯃꯗꯨꯗ ꯑꯃꯨꯁꯅꯥꯅ ꯃꯤꯁꯛ ꯑꯗꯨ ꯀꯅꯥꯅꯣ ꯍꯥꯏꯅ ꯍꯪꯕꯗ ꯑꯃꯥꯏꯕ ꯗꯦꯕꯒꯤ ꯃꯄꯨ ꯑꯣꯏꯔꯝꯈꯤ꯫ ꯃꯁꯤꯗꯒꯤ ꯃꯈꯥ ꯇꯥꯅ ꯑꯃꯥꯏꯕ ꯗꯦꯕꯅ ꯍꯦꯂꯣꯏꯁꯤꯡ ꯑꯁꯤ ꯃꯍꯥꯛꯅ ꯁꯤꯖꯤꯟꯅꯗꯨꯅ ꯃꯤꯗ ꯍꯦꯛ ꯁꯥꯗꯣꯡꯍꯟꯗꯨꯅ ꯈꯨꯜ ꯑꯁꯤꯗ ꯁꯦꯟ ꯇꯥꯟꯕ ꯑꯣꯏꯔꯝꯈꯤ꯫ ꯑꯁꯨꯝꯅ ꯋꯥꯐꯝ ꯄꯨꯝꯅꯃꯛ ꯈꯪꯂꯕ ꯃꯇꯨꯡ ꯗꯦꯕꯅ ꯍꯦꯂꯣꯏꯁꯤꯡ ꯑꯗꯨꯗ ꯃꯊꯪꯗꯒꯤꯗꯤ ꯗꯦꯕꯅ ꯄꯤꯕ ꯆꯥꯛꯊꯥꯛ ꯆꯥꯕ ꯌꯥꯔꯣꯏ, ꯑꯩꯅ ꯄꯤꯕ ꯆꯥꯛꯊꯥꯛ ꯈꯛꯇꯃꯛ ꯆꯥꯒꯗꯕꯅꯤ ꯍꯥꯏꯅ ꯍꯦꯂꯣꯏꯁꯤꯡ ꯑꯗꯨꯗ ꯍꯥꯏꯔꯝꯃꯤ꯫ ꯍꯦꯂꯣꯏꯁꯤꯡ ꯑꯗꯨꯁꯨ ꯍꯣꯏ ꯍꯥꯏꯗꯨꯅ ꯌꯥꯔꯦ꯫ ꯑꯁꯨꯝꯅ ꯌꯥꯅꯔꯕ ꯃꯇꯨꯡ ꯍꯦꯂꯣꯏꯁꯤꯡ ꯑꯗꯨ ꯃꯍꯟꯐꯝꯗ ꯍꯜꯍꯟꯈ꯭ꯔꯦ꯫ ꯑꯗꯨꯒ ꯑꯃꯨꯁꯅꯥꯁꯨ ꯃꯌꯨꯝꯗ ꯍꯜꯂꯛꯂꯦ꯫ ꯅꯨꯃꯤꯠ ꯑꯗꯨꯒꯤ ꯃꯊꯪꯒꯤ ꯅꯣꯡꯉꯥꯟꯕꯗ ꯅꯨꯡꯊꯤꯟꯗ ꯅꯨꯄꯤ ꯃꯆꯥ ꯑꯃ ꯄꯨꯈ꯭ꯔꯤꯗ ꯏꯁꯤꯡ ꯁꯣꯛꯄ ꯆꯠꯂꯨꯕ ꯍꯜꯂꯛꯄꯗꯒꯤ ꯃꯑꯣꯡ ꯑꯃ ꯇꯧꯈ꯭ꯔꯦ ꯍꯥꯏꯗꯨꯅ ꯃꯌꯥꯝ ꯌꯥ ꯂꯥꯡꯅꯔꯛꯏ꯫ ꯅꯨꯄꯤ ꯃꯆꯥ ꯑꯗꯨ ꯑꯃꯨꯁꯅꯥꯒꯤ ꯍꯦꯛ ꯂꯩꯀꯥꯏꯗꯅꯤ꯫ ꯃꯔꯝ ꯑꯗꯨꯅ ꯑꯃꯨꯁꯅꯥꯁꯨ ꯅꯨꯄꯤ ꯃꯆꯥ ꯑꯗꯨꯒꯤ ꯃꯅꯥꯛꯇ ꯆꯠꯈꯤ꯫ ꯑꯗꯨꯕꯨ ꯃꯍꯥꯛ ꯋꯥ ꯑꯃꯠꯇ ꯉꯥꯡꯗ ꯃꯌꯥꯝꯅ ꯇꯧꯔꯤꯕ ꯑꯗꯨ ꯑꯗꯨꯝ ꯌꯦꯡꯗꯨꯅ ꯂꯩ꯫ ꯃꯍꯥꯛꯇꯤ ꯉꯁꯥꯏꯅ ꯅꯨꯄꯤ ꯃꯆꯥ ꯑꯁꯤꯗ ꯑꯣꯛꯅꯔꯤꯕ ꯂꯥꯏ ꯑꯁꯤ ꯍꯦꯂꯣꯏ ꯌꯥꯏꯃꯅꯤ ꯍꯥꯏꯕ ꯈꯪꯂꯕꯅꯤ꯫ ꯑꯗꯨꯅ ꯕꯦꯔꯥ ꯆꯀ꯭ꯔꯤ ꯌꯥꯝꯅ ꯊꯥꯡꯂꯛꯀꯅꯤ ꯍꯥꯏꯕꯁꯤꯁꯨ ꯃꯍꯥꯛꯅ ꯈꯪꯈꯤ꯫
ꯃꯁꯤꯗꯒꯤ ꯉꯥꯏꯍꯥꯛ ꯂꯩꯔꯒ ꯑꯃꯥꯏꯕ ꯗꯦꯕꯗꯨ ꯍꯣꯕꯦ ꯍꯣꯕꯦ ꯂꯥꯛꯏ ꯃꯍꯥꯛꯀ ꯂꯥꯛꯄꯗ ꯑꯃꯨꯁꯅꯥ ꯂꯩꯔꯝꯕ ꯑꯗꯨꯗ ꯀꯔꯦꯝꯅꯔꯒ ꯍꯥꯏꯔꯛꯏ ꯑꯦ ꯑꯣꯖꯥ ꯃꯥꯏꯕꯁꯨ ꯂꯩꯕꯤꯔꯝꯃꯤ ꯑꯣꯖꯥ ꯂꯩꯅ ꯂꯩꯅ ꯑꯩꯕꯨ ꯑꯃꯨꯛ ꯀꯧꯔꯛꯏꯁꯤꯕꯨ ꯀꯩꯒꯤꯅꯣꯅꯦ ꯑꯩꯕꯨ ꯌꯨꯝꯗ ꯍꯜꯂꯨꯔꯁꯤꯔꯥ ꯃꯗꯨꯗ ꯑꯃꯨꯁꯅꯥꯅ ꯑꯣꯖꯥ ꯑꯩꯗꯤ ꯃꯁꯤꯒꯤ ꯊꯕꯛꯁꯤ ꯀꯌꯥ ꯍꯩꯇꯦꯗ ꯑꯗꯨꯅ ꯑꯣꯖꯥꯅ ꯑꯃꯨꯛꯇ ꯐꯖꯅ ꯌꯦꯡꯕ ꯉꯝꯕ꯭ꯔꯥ ꯌꯦꯡꯕꯤꯌꯨ ꯑꯣꯖꯥꯅ ꯉꯝꯗ꯭ꯔꯒ ꯑꯩ ꯑꯃꯨꯛ ꯍꯣꯠꯅꯖꯒꯦ ꯀꯔꯤ ꯍꯥꯏꯕ ꯑꯃꯨꯛ ꯑꯩꯅ ꯉꯝꯗ꯭ꯔꯒ ꯅꯪ ꯍꯣꯠꯅꯒꯦ ꯍꯥꯏꯕ ꯅꯥꯄꯜ ꯍꯥꯏꯕꯁꯦ ꯐꯠꯇꯕꯅꯤꯀꯣ ꯑꯃꯨꯁꯅꯥ ꯅꯥꯍꯩ ꯍꯩꯇꯕ ꯅꯪꯅꯁꯨ ꯑꯩꯉꯣꯟꯗ ꯀꯔꯦꯝꯅꯔꯤꯕ꯭ꯔꯣ ꯑꯃꯨꯁꯅꯥꯗꯨ ꯋꯥ ꯃꯈꯥ ꯇꯥꯗ꯭ꯔꯤ ꯇꯨꯃꯤꯟꯅ ꯃꯣꯔꯥ ꯑꯃꯗ ꯐꯝꯂꯒ ꯂꯩ ꯃꯁꯤꯗꯒꯤ ꯃꯥꯏꯕ ꯗꯦꯕꯅ ꯂꯥꯏꯒꯤ ꯑꯣꯏꯕ ꯃꯑꯣꯡꯗ ꯂꯩꯋꯥ ꯀꯌꯥ ꯁꯣꯟꯗꯨꯅ ꯍꯦꯂꯣꯏ ꯑꯗꯨꯕꯨ ꯂꯩꯇꯥꯏꯅꯔꯛꯏ ꯑꯗꯨꯕꯨ ꯉꯁꯤꯗꯤ ꯑꯅꯥꯕ ꯑꯗꯨ ꯃꯍꯧꯁꯥꯒꯨꯝꯅ ꯑꯃꯥꯏꯕ ꯗꯦꯕꯅ ꯍꯥꯏꯕ ꯑꯗꯨ ꯌꯥꯈꯤꯗꯦ ꯍꯦꯟꯅ ꯑꯗꯨꯝ ꯁꯥꯊꯤꯕ ꯍꯦꯟꯒꯠꯂꯛꯂꯤ ꯃꯗꯨꯗ ꯗꯦꯕꯅ ꯈꯜꯂꯤ ꯀꯔꯤꯅꯣꯅꯦ ꯑꯩꯒꯤ ꯉꯁꯤꯒꯤ ꯂꯩꯋꯥꯁꯤꯕꯨ ꯁꯣꯏꯔꯕ꯭ꯔꯅꯦ ꯉꯁꯤꯗꯤ ꯍꯦꯂꯣꯏꯁꯤ ꯍꯟꯗꯦꯅ ꯑꯁꯨꯝꯅ ꯈꯟꯅ ꯑꯅꯥꯕ ꯑꯗꯨꯗ ꯀꯔꯤ ꯆꯥꯅꯤꯡꯉꯤ ꯍꯥꯏꯗꯨꯅ ꯑꯗꯨꯝ ꯍꯪꯂꯤ ꯑꯗꯨꯒ ꯃꯥꯅ ꯄꯥꯏꯔꯤꯕ ꯇꯥꯔꯦꯟ ꯃꯅꯥ ꯑꯗꯨꯅ ꯐꯠ ꯀꯜꯂꯤ ꯃꯇꯥꯡ ꯑꯗꯨꯗ ꯑꯃꯨꯁꯅꯥꯒꯤ ꯌꯨꯝꯊꯪꯅꯕ ꯅꯨꯄꯥ ꯑꯃꯅ ꯇꯥꯗ ꯑꯅꯥꯕꯁꯤ ꯑꯃꯨꯛꯇ ꯌꯦꯡꯕꯤꯌꯨ ꯀꯔꯤꯅꯣ ꯇꯧꯔꯤꯕꯁꯤꯕꯣ ꯑꯅꯥꯕꯁꯤ ꯏꯍꯟ ꯍꯟꯗꯦꯅꯦ ꯃꯗꯨꯗ ꯗꯦꯕꯅ ꯀꯔꯤꯅꯣꯅꯦ ꯏꯕꯨꯡꯉꯣ ꯑꯩꯅ ꯑꯁꯨꯛ ꯀꯟꯅ ꯌꯦꯡꯂꯤꯕꯁꯤꯕꯨ ꯅꯠꯇꯦ ꯑꯩꯕꯨ ꯊꯥꯖꯗ꯭ꯔꯗꯤ ꯀꯔꯤꯒꯤ ꯑꯩꯕꯨ ꯀꯧꯔꯛꯂꯤꯕꯅꯣ ꯑꯣꯖꯥ ꯁꯧꯒꯠꯄꯤꯈꯤꯅꯨ ꯃꯍꯥꯛꯁꯨ ꯃꯥꯏꯕ ꯑꯃ ꯑꯣꯏꯅ ꯂꯩꯔꯛꯂꯤꯕꯅꯤꯅ ꯃꯥꯒꯤꯁꯨ ꯑꯈꯪꯕ ꯈꯔ ꯂꯩꯔꯝꯒꯗ꯭ꯔꯥꯗꯅ ꯍꯪꯖꯕꯅꯤ ꯌꯥꯔꯦ ꯏꯕꯨꯡꯉꯣ ꯃꯥꯅ ꯀꯔꯤꯕꯨ ꯈꯪꯂꯒꯕꯅꯣ ꯑꯩ ꯇꯧꯒꯦ ꯃꯤ ꯄꯛꯁꯜꯂꯛꯀꯅꯨꯀꯣ ꯍꯣꯏ ꯑꯣꯖꯥ ꯑꯅꯥꯕꯗꯨ ꯈꯔ ꯊꯨꯅ ꯐꯍꯟꯕꯤꯔꯣ ꯃꯇꯧꯗꯨ ꯌꯦꯡ ꯉꯝꯗ꯭ꯔꯦ ꯑꯁꯨꯝꯅ ꯍꯥꯏꯔꯨꯕꯗ ꯑꯃꯥꯏꯕ ꯗꯦꯕꯗꯨ ꯇꯟꯖꯥ ꯆꯥꯔꯦ ꯃꯇꯥꯒꯨꯝ ꯁꯥꯎꯁꯤꯟꯅꯔꯒ ꯅꯈꯣꯏꯅ ꯊꯥꯖꯕ ꯃꯤꯗ ꯌꯦꯡꯍꯜꯂꯣ ꯍꯥꯏꯔꯒ ꯆꯠꯈꯤ ꯃꯍꯥꯛꯅ ꯆꯠꯈꯤꯕꯗ ꯍꯦꯂꯣꯏ ꯄꯣꯛꯅꯔꯤꯕ ꯅꯨꯄꯤ ꯃꯆꯥ ꯑꯗꯨꯅ ꯁꯦꯟ ꯐꯪꯗꯕꯒꯤ ꯁꯥꯎꯔꯕ꯭ꯔꯣ ꯃꯥꯏꯕ ꯍꯥꯏꯗꯨꯅ ꯀꯟꯅ ꯅꯣꯛꯂꯤ ꯃꯗꯨꯗ ꯗꯦꯕꯗꯨ ꯑꯃꯨꯁꯅꯥꯗ ꯃꯨꯟꯅ ꯌꯦꯡꯂꯝꯂꯒ ꯆꯠꯈꯤ ꯃꯗꯨꯗ ꯑꯃꯨꯁꯅꯥꯅ ꯍꯩꯇ꯭ꯔꯗꯤ ꯏꯀꯥꯏꯕ ꯌꯥꯝꯅ ꯅꯪꯂꯛꯈꯤꯅꯤ ꯑꯁꯨꯝꯅ ꯍꯥꯏꯔꯨꯕꯗ ꯁꯥꯎꯅ ꯆꯠꯈꯤ ꯃꯁꯤꯗꯒꯤ ꯑꯃꯨꯁꯅꯥꯅ ꯑꯅꯥꯕ ꯑꯗꯨꯒꯤ ꯃꯅꯥꯛꯇ ꯆꯪꯁꯤꯟꯗꯨꯅ ꯑꯅꯥꯕ ꯑꯗꯨ ꯂꯥꯏꯀꯠꯅꯕꯗꯒꯤ ꯑꯅꯥꯕ ꯑꯗꯨ ꯋꯥꯈꯜ ꯂꯥꯛꯈꯤ ꯃꯁꯤꯗꯒꯤ ꯂꯩꯀꯥꯏ ꯃꯤꯌꯥꯝꯅ ꯃꯍꯥꯛꯁꯨ ꯃꯍꯩ ꯍꯩꯔꯦ ꯍꯥꯏꯕꯁꯤ ꯈꯪꯈꯤ ꯍꯥꯏꯔꯤꯕ ꯅꯨꯃꯤꯠ ꯑꯗꯨꯒꯤ ꯅꯨꯃꯤꯗꯥꯡꯗ ꯑꯃꯨꯁꯅꯥꯗꯨ ꯃꯄꯥꯟꯗ ꯐꯝꯂꯒ ꯊꯕꯛ ꯑꯃ ꯇꯧꯔꯤ ꯇꯥꯟꯖꯥ ꯑꯗꯨꯗ ꯃꯈꯣꯏ ꯌꯨꯝꯒꯤ ꯁꯪꯒꯣꯏ ꯃꯅꯤꯡꯗ ꯀꯅꯥꯅꯣ ꯑꯃ ꯂꯦꯞꯄꯒ ꯂꯩꯕ ꯎꯈꯤ ꯃꯗꯨꯗ ꯑꯃꯨꯁꯅꯥꯅ ꯀꯔꯤꯒꯨꯝꯕ ꯆꯤꯡꯅꯕ ꯑꯃ ꯂꯩꯕꯗꯒꯤ ꯃꯍꯥꯛꯀꯤ ꯑꯣꯏꯕ ꯂꯩꯋꯥ ꯈꯔ ꯁꯣꯜꯂꯒ ꯃꯁꯥꯗ ꯅꯥꯟꯊꯖꯩ ꯑꯗꯨꯒ ꯁꯪꯒꯣꯏ ꯃꯅꯤꯡꯗ ꯄꯔꯞ ꯂꯥꯛꯏ ꯃꯇꯝ ꯑꯗꯨꯗ ꯂꯥꯏꯃꯨ ꯑꯃ ꯐꯝꯂꯒ ꯂꯩꯔꯝꯃꯤ ꯃꯗꯨꯗ ꯑꯃꯨꯁꯅꯥꯅ ꯍꯥꯏ ꯅꯪꯒꯤꯗꯨꯗ ꯀꯩꯗꯧꯔꯤꯅꯣ ꯍꯥꯏꯅ ꯍꯪꯉꯤ ꯃꯗꯨꯗ ꯂꯥꯏꯃꯨ ꯑꯗꯨꯅ ꯑꯃꯨꯁꯅꯥꯗ ꯆꯣꯡꯁꯤꯟꯅꯕ ꯍꯣꯠꯅꯔꯛꯏ ꯑꯗꯨꯕꯨ ꯆꯪꯕ ꯉꯝꯂꯝꯗꯦ ꯃꯁꯤꯗꯒꯤ ꯑꯃꯨꯁꯅꯥꯅ ꯂꯩꯋꯥ ꯑꯃ ꯁꯣꯜꯂꯒ ꯈꯨꯕꯥꯛ ꯈꯨꯕꯗ ꯂꯥꯏꯃꯨ ꯑꯗꯨ ꯀꯟꯅ ꯂꯥꯎꯔꯛꯏ ꯃꯁꯤꯗꯒꯤ ꯑꯃꯨꯁꯅꯥꯅ ꯍꯥꯏ ꯅꯪ ꯀꯅꯥꯅ ꯊꯥꯔꯛꯄꯅꯣ ꯁꯦꯡꯅ ꯍꯥꯏꯌꯨ ꯅꯠꯇ꯭ꯔꯕꯗꯤ ꯅꯪ ꯑꯩꯅ ꯐꯨꯕꯗ ꯁꯤꯔꯅꯤ ꯃꯗꯨꯗ ꯂꯥꯏꯃꯨ ꯑꯗꯨꯅ ꯑꯩ ꯑꯃꯥꯏꯕ ꯗꯦꯕꯅ ꯊꯥꯔꯛꯄꯅꯤ ꯃꯥꯅ ꯅꯪ ꯍꯥꯠꯂꯨꯁꯣ ꯍꯥꯏꯗꯨꯅ ꯑꯩꯉꯣꯟꯗ ꯁꯤꯟꯅꯔꯛꯏ ꯋꯥꯐꯝ ꯑꯗꯨ ꯇꯥꯕꯗ ꯑꯃꯨꯁꯅꯥꯅ ꯅꯣꯛꯂꯒ ꯀꯌꯥꯗ ꯄꯨꯛꯆꯦꯜ ꯄꯤꯛꯂꯤꯕ ꯃꯥꯏꯕꯅꯣꯅꯤ ꯍꯥꯏ ꯂꯥꯏꯃꯨ ꯆꯠꯂꯨ ꯅꯁꯛꯇꯣ ꯌꯦꯡꯅꯤꯡꯗꯕꯅ ꯂꯣꯏꯔꯦ ꯑꯩ ꯋꯥ ꯑꯃ ꯍꯥꯏꯒꯦ मुन्ना ताउको होरेन माना नंगे चथा करी पामी हाइदन हंगलकपदा सही अमा फारबा वोक लाबा अमा सागे हायु मागी वोक लाबा अमा लोइबनी को मदु पीजि फावबा हनगनु चलो चलो करीगुंबा इन हाइबसी याद्रबदी नंग अफबा ओइरोय हे असुमना हाइरगा लाइमु अदु थादोखी अदुगा आमुसनादी इमुंगदा सनख्रे सोमदना अमाइबा देबदु लाइमु अदु हलकपा ngaiduna leiri ngaiहak leiraga लाइमु अदु लाक्ले महाक लाकपदा माइबा देबना कमाई तौरे हालम लबरा हाइना हंकी मदुदा लाइमु अदुना हालमदि थीना फुरगा थारई हाइना तमलखी पावादु ताबदा देबा यामना सौंखी मसिदगी लाइमु अदुदा करी पामी हाइना हंगलखी मदुदा लाइमु अदुना सही अमा फारबा वोक लाबा अमा सागे हाइना कुमलखी मदु तापता माइबा देबना हाय करिनो मदुदी यादे अमा हायु हाइदुना हाइखी अदुबु लाइमु अदुना सुग्या याखिदे उपाय लेत्रबा देबदु मागे लोइजबा वोक लाबा अदु लाइमु अदुदा पिजे थोकपा तारमी मसिदगी देबना साउनिंग साउनिंगना
ꯐꯔꯦ ꯑꯩꯒꯤ ꯋꯣꯛꯁꯦ ꯑꯣꯏꯅ ꯆꯥꯔꯣ ꯍꯥꯏꯈꯤ꯫ ꯑꯁꯨꯝꯅ ꯃꯥꯒꯤ ꯋꯣꯛ ꯁꯦꯟ ꯌꯥꯝꯅ ꯐꯪꯂꯒꯗꯕ ꯋꯣꯛ ꯑꯗꯨ ꯂꯥꯏꯃꯨ ꯑꯗꯨꯗ ꯄꯤꯖꯈꯤ꯫ ꯃꯔꯝ ꯑꯁꯤꯅ ꯋꯣꯛ ꯑꯗꯨ ꯁꯤꯈꯤ꯫ ꯃꯁꯤꯗꯒꯤ ꯃꯥꯏꯕ ꯗꯦꯕꯗꯨ ꯁꯥꯎꯕꯅ ꯃꯩ ꯍꯧꯈ꯭ꯔꯤ꯫ ꯃꯔꯝ ꯑꯁꯤꯅ ꯃꯍꯥꯛꯅ ꯐꯥꯖꯤꯟꯗꯨꯅ ꯊꯝꯂꯤꯕ ꯂꯝꯄꯥꯛ ꯃꯆꯥ ꯑꯗꯨꯒꯤ ꯍꯦꯂꯣꯏ ꯇꯔꯦꯠ ꯑꯗꯨ ꯄꯨꯂꯞ ꯊꯥꯗꯣꯔꯛꯂꯒ ꯂꯩꯀꯥꯏ ꯑꯗꯨꯗ ꯃꯅꯤꯡ ꯇꯝꯍꯜꯂꯝꯃꯤ꯫ ꯃꯁꯤꯗꯒꯤ ꯍꯦꯂꯣꯏꯁꯤꯡ ꯑꯗꯨꯅ ꯌꯨꯝ ꯌꯨꯝꯗ ꯆꯪꯗꯨꯅ ꯈꯨꯠꯁꯨꯝ ꯍꯩꯗꯣꯛꯄ ꯊꯣꯔꯛꯄ ꯃꯤꯗ ꯁꯥꯗꯣꯡꯕ, ꯗꯨꯀꯥꯟꯗꯒꯤ ꯄꯣꯠ ꯂꯩꯔꯨꯔꯒ ꯍꯜꯂꯛꯄ ꯃꯤꯗ ꯁꯥꯗꯣꯡꯕ, ꯊꯕꯛ ꯍꯜꯂꯛꯄ ꯃꯤꯗ ꯁꯥꯗꯣꯡꯕ ꯇꯧꯗꯨꯅ ꯃꯤ ꯈꯨꯗꯤꯡꯒꯤ ꯁꯥꯗꯣꯡꯕ ꯍꯧꯔꯛꯂꯤ꯫ ꯃꯔꯝ ꯑꯁꯤꯅ ꯂꯩꯀꯥꯏ ꯈꯨꯜ ꯑꯗꯨ ꯅꯨꯃꯤꯗꯥꯡ ꯑꯗꯨꯗ ꯑꯀꯤꯕ ꯐꯪꯅ ꯀꯣꯏꯂꯥꯡ ꯂꯥꯡꯅꯔꯛꯏ꯫ ꯑꯗꯨꯕꯨ ꯑꯃꯥꯏꯕ ꯑꯃꯨꯁꯅꯥꯅ ꯑꯅꯥꯕꯁꯤꯡ ꯑꯗꯨ ꯌꯨꯝ ꯑꯃꯗ ꯄꯨꯂꯞ ꯄꯨꯔꯛꯅꯕ ꯍꯥꯏꯕꯗꯒꯤ ꯌꯨम अमदा पुलप पुरक्तुना लाई खोरमखी। असुमना लाई खोरमलक्पदा नुमिदांगी पुंग 10 ताखी अदुगा अनाबसिंग अदुसु मपुंग फाना फहनखी। मतांग अदुदा लेकाय अहन अमना अमुसनादा इबुंगो ngasiगी असुमना ngasiदगी सही खरकी ममांगदगी अदुम तौदुना लागले अदुना मसी लोइसनबा ngamloidawra लंपाक मसागी इमा तरेत असि मफम अमदा थैदुखिबा यारोइद्रो असुमना हंगलक्पदा अमुसनाना खुरा हौजिक इमा तरेत की सानबोंग ओइरिबा लंपाक असिदा ngahan wai maiba amana hiruising asei sanarambani hौजिकसु मियोय अमना कन्ना सानरी अदुना मिसक अदु फारगा वारक्तबदी यारोइदौरिये खुरा असुमना अमुसनाना हायरकपदा मयामना मिसक अदु कनानो हायना हंगलखी अदुदा अमुसनाना हौजिक महाक लंपाक मचा अदुदा पुंग 12 दा लाकनी मरमदी माना सानरिबा हेलोय तरेत असिकी चक्थाक पीनबगीदमक मतम अदु फावबा अखोइना माबु ngairaga वारकपा यागनी असुमना अमुसनाना हायबदगी लेकाय मियोय कया तुमिनना सत्तुना लंपाक मचा अदुगी अकोइबदा लुमदुना लैखी असुमना हायबगा तौबगा अमायबा दीबदु लातेल अमा पायरगा लाखी अदुगा लंपाकी वरक अदुदा लेवा खरा सोनबा होरई मतम अदुदा लेकाय मियामना चेंसिलक्तुना महाकु फाखी अमदी फुखी मदुदा लेकाय मियामना ओजा दीबा नंग ओइरेको अस अखोइदी नंगबु क्यादा थाजरुरिबा असुमना ngang मयामना यामना थीना फुखी मसिकी मतुंग महाकु नोंग हेक nganbaga खुल अदुदगी तानथोकपो हाइना वारेपनखी असुमना अमायबा देबा खुल अदुदगी तानथोखी मसिदगी लेकाय मियामना अमायबा अमुसनादा हौजिकती हेलोइसिंग अदु लोइसिनबा यारगदरा हाइना हंखी मदुदा अमुसनाना होय यारनी अदुना लंपाक मचा अदुदा इमा तरेत की अथेन पोट कत्तुना थौनी जरबा मतुंग मखोइबु हलनखिबा यागने हाइबदगी लेकाय मियामना लंपाक अदुदा अथेन पोट कत्तुना लाई खोइरमबदगी मखा ताना करी अमत तौरखिद्रे मसिदगी तपना तपना लंपाक अदुदा अंगांगसिंग सानबा हौरखी असुमना खुंजा मयामना हेलोइगी अकीबदगी लापना लैखी वारी असि मतांग असिदा लोइजरी वारी असिदा सोइखिबा लांखिबा वहाई वता खिबि ताइबरिबसिंगना पुचल चावना ngapiगनी मयाम बरोइबदा अमुक्का हन्ना खोइरुमजरी।